ꯑꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨꯍꯨ꯫ ꯁꯤꯃꯥꯡꯗ ꯚꯤꯗꯤꯑꯣ ꯂꯧꯔꯤꯕꯁꯤꯡꯁꯤ ꯚꯤꯗꯤꯑꯣ ꯂꯧꯕꯤꯒꯅꯨ꯫ ꯆꯨꯝꯅ ꯆꯨꯝꯅ ꯐꯝꯃꯒ ꯃꯨꯟꯅ ꯑꯃꯜꯒꯤ ꯅꯤꯌꯠꯇ ꯇꯥꯁꯤ꯫ الحمد لله، الحمد لله نحمده ونستعينه ونستغفره ونعوذ بالله من شرور أنفسنا. من يهده الله فلا مضل له، ومن يضلله فلا هادي له. وأشهد أن لا إله إلا الله وحده لا شريك له، وأشهد أن محمدا عبده ورسوله، أرسله بالحق بشيرا ونذيرا بين يدي الساعة. من يطع الله ورسوله فقد رشد، ومن يعصهما فإنه لا يضر إلا نفسه ولا يضر الله شيئا. أعوذ بالله من الشيطان الرجيم. بسم الله الرحمن الرحيم. وليحملن أثقالهم وأثقالا مع أثقالهم. وقال آخر: وأن ليس للإنسان ما سعى. الآية. صدق الله العلي المولانا العظيم. ꯅꯨꯡꯁꯤꯖꯔꯕ ꯏꯆꯤꯟ ꯏꯅꯥꯎꯁꯤꯡ, ꯑꯜꯂꯥꯍ ꯖꯜꯂ ꯁꯥꯅꯍꯨꯅ ꯃꯍꯥꯛꯀꯤ ꯃꯇꯤꯛ ꯃꯒꯨꯟꯇꯅ ꯊꯜꯂꯕ ꯗꯤꯟꯒꯤ ꯃꯖꯂꯤꯁ ꯑꯁꯤꯗ ꯑꯩꯈꯣꯏ ꯅꯈꯣꯏ ꯄꯨꯝꯅꯃꯛꯄꯨ ꯄꯨꯟꯕ ꯉꯝꯕꯒꯤ, ꯌꯥꯎꯕ ꯉꯝꯕꯒꯤ ꯄꯥꯡꯒꯜ ꯄꯤꯅꯕꯤꯔꯤ꯫ ꯃꯇꯨꯡ ꯇꯥꯔꯛꯄ ꯄꯨꯟꯁꯤꯗꯁꯨ ꯑꯜꯂꯥꯍ ꯇꯕꯥꯔꯛ ꯇꯥꯂꯥꯅ ꯗꯤꯟꯒꯤ ꯑꯆꯧꯕ ꯃꯆꯥ ꯅꯥꯏꯗꯅ ꯃꯖꯂꯤꯁ ꯈꯨꯗꯤꯡꯃꯛꯇ, ꯐꯝꯐꯝ ꯈꯨꯗꯤꯡꯃꯛꯇ ꯃꯥꯡ ꯊꯥꯅ ꯆꯦꯟꯁꯤꯟꯗꯕ ꯐꯝꯕ ꯉꯝꯕꯒꯤ, ꯌꯥꯎꯕ ꯉꯝꯕꯒꯤ ꯄꯥꯡꯒꯜ ꯄꯤꯅꯕꯤꯕ ꯑꯣꯏꯁꯅꯨ꯫ ꯑꯜꯂꯥꯍ ꯇꯕꯥꯔꯛ ꯇꯥꯂꯥꯅ ꯑꯩꯈꯣꯏꯗ ꯑꯦꯍꯁꯥꯟ ꯀꯌꯥꯃꯔꯨꯝ ꯇꯧꯕꯤꯔꯤ꯫ ꯑꯗꯨꯒꯤ ꯃꯅꯨꯡꯗꯒꯤ ꯑꯩꯈꯣꯏ ꯅꯈꯣꯏꯗ ꯉꯁꯤ ꯄꯤꯔꯤꯕ ꯏꯂꯝ ꯍꯥꯏꯕꯁꯦ, ꯑꯁꯤꯁꯨ ꯈ꯭ꯋꯥꯏꯗꯒꯤ ꯆꯥꯎꯕ ꯑꯦꯍꯁꯥꯟꯁꯤꯡꯒꯤ ꯃꯅꯨꯡꯗꯒꯤ ꯑꯦꯍꯁꯥꯟ ꯑꯃꯅꯤ꯫ ꯑꯜꯂꯥꯍꯒꯤ ꯃꯥꯏꯀꯩꯗꯒꯤ ꯄꯤꯔꯛꯄ ꯑꯗꯨꯒꯨꯝꯂꯕ ꯈꯨꯗꯣꯜ ꯄꯣꯠꯁꯤꯡꯒꯤ ꯃꯅꯨꯡꯗꯒꯤ ꯈꯨꯗꯣꯜ ꯑꯃꯈꯛ꯫ ꯑꯜꯂꯥꯍ ꯇꯕꯥꯔꯛ ꯇꯥꯂꯥꯅ ꯑꯩꯈꯣꯏ ꯅꯈꯣꯏꯕꯨ ꯂꯩꯀꯥꯏ ꯂꯩꯀꯥꯏꯗꯒꯤ, ꯈꯨꯡꯒꯪ ꯈꯨꯡꯒꯪꯗꯒꯤ, ꯃꯍꯜꯂꯥꯗꯒꯤ, ꯌꯨꯝꯊꯣꯡ ꯌꯨꯝꯊꯣꯡꯗꯒꯤ, ꯑꯃꯗꯤ ꯑꯩꯒꯤ ꯏꯆꯤꯟ ꯏꯅꯥꯎꯁꯤꯡ ꯑꯗꯨꯗꯒꯤ ꯑꯩꯈꯣꯏ ꯑꯩꯈꯣꯏ ꯑꯁꯦ ꯅꯨꯡꯁꯤꯕ ꯃꯤꯠꯌꯦꯡ 70 70ꯔꯛ ꯌꯦꯡꯂꯕ ꯃꯇꯨꯡꯗ, ꯃꯍꯥꯛꯀꯤ ꯗꯤꯟꯒꯤ ꯃꯗꯔꯁꯥ, ꯗꯤꯟꯒꯤ ꯇꯥꯂꯤꯝ ꯃꯐꯝ ꯑꯁꯤꯗ ꯗꯤꯟꯒꯤ ꯑꯗꯨꯒꯨꯝꯂꯕ ꯑꯀꯨꯞꯄ ꯃꯍꯩ ꯇꯝꯃꯨꯔꯉꯥꯏꯗꯃꯛꯇ ꯈꯟꯒꯠꯂꯒ ꯑꯜꯂꯥꯍ ꯇꯕꯥꯔꯛ ꯇꯥꯂꯥꯅ ꯑꯩꯈꯣꯏ ꯑꯁꯦ ꯃꯐꯝ ꯑꯁꯤꯗ ꯄꯨꯕꯤꯔꯛꯂꯕ꯫ ꯑꯗꯨꯒꯤ ꯃꯇꯨꯡꯗ ꯍꯥꯏꯔꯤꯕ ꯏꯜꯃ, ꯑꯩꯈꯣꯏꯅ ꯇꯝꯂꯤꯕ ꯏꯜꯃ ꯑꯁꯦ, ꯑꯁꯤꯒꯤ ꯃꯇꯤꯛ ꯃꯒꯨꯟ ꯑꯗꯨꯛꯀꯤ ꯃꯇꯤꯛ ꯃꯒꯨꯟ ꯋꯥꯡꯉꯤ꯫ ꯀꯌꯥꯒꯤ ꯃꯇꯤꯛ ꯃꯒꯨꯟ ꯋꯥꯡꯉꯤ ꯍꯥꯏꯕ ꯃꯇꯝꯗ, ꯑꯌꯥꯝꯕꯅ ꯑꯩꯈꯣꯏꯅ ꯂꯣꯏꯅ ꯇꯥꯟꯅꯔꯕꯅꯤ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, "خيركم من تعلم القرآن وعلمه"꯫ ꯅꯈꯣꯏꯒꯤ ꯃꯅꯨꯡꯗꯒꯤ ꯈ꯭ꯋꯥꯏꯗꯒꯤ ꯍꯦꯟꯅ ꯐꯕꯗꯤ ꯀꯨꯔꯥꯟꯒꯤ ꯇꯥꯂꯤꯝ ꯄꯤꯔꯤꯕ ꯑꯃꯗꯤ ꯀꯨꯔꯥꯟꯕꯨ ꯇꯝꯂꯤꯕ ꯍꯥꯏꯔꯤꯕ ꯑꯅꯤ ꯑꯁꯦ, ꯑꯁꯤꯅ ꯈ꯭ꯋꯥꯏꯗꯒꯤ ꯍꯦꯟꯅ ꯐꯩ꯫ ꯍꯥꯏꯔꯤꯕ ꯏꯜꯃ ꯑꯁꯤꯒꯤ ꯃꯇꯥꯡꯗ ꯑꯩꯈꯣꯏꯅ ꯑꯩꯈꯣꯏꯒꯤ ꯃꯥꯡꯗ ꯉꯥꯏꯍꯥꯛ ꯂꯩꯇ ꯃꯨꯀꯔꯔꯤꯔꯤꯟ ꯍꯖꯔꯥꯠ ꯑꯃꯗꯤ ꯎꯁꯥꯇꯤꯖꯥꯏ ꯀꯤꯔꯥꯝꯁꯤꯡꯅ ꯇꯣꯏꯅ ꯇꯣꯏꯅ ꯍꯥꯏꯕꯅ ꯃꯔꯝ ꯑꯣꯏꯔꯒ ꯃꯁꯤꯒꯤ ꯃꯇꯥꯡꯗ ꯑꯌꯥꯝꯕꯅ ꯂꯣꯏꯅ ꯈꯪꯅꯔꯝꯂꯒꯅꯤ ꯍꯥꯏꯕꯒꯤ ꯋꯥꯈꯜ ꯑꯁꯦ ꯑꯩꯉꯣꯟꯗ ꯂꯩꯖꯩ꯫ ꯑꯗꯨꯅ ꯃꯔꯝ ꯑꯣꯏꯔꯒ ꯃꯁꯤꯗ ꯌꯥꯝꯅ ꯁꯥꯡꯅ ꯊꯝꯗꯕꯤꯗ ꯏꯜꯃ ꯑꯁꯦ ꯑꯁꯤ ꯈꯪꯂꯕ ꯃꯇꯨꯡꯗ ꯑꯃꯜ ꯇꯧꯕ ꯑꯁꯤꯒꯤ ꯃꯇꯥꯡꯗꯗꯤ ꯌꯥꯝꯅ ꯋꯥꯠꯅ ꯃꯨꯀꯔꯔꯤꯔꯤꯟ ꯍꯖꯔꯥꯠꯁꯤꯡꯅꯁꯨ ꯑꯃꯗꯤ ꯑꯁꯥꯇꯤꯖꯥꯏ ꯀꯤꯔꯥꯝꯁꯤꯡꯅꯁꯨ ꯍꯥꯏꯕꯗ ꯈꯔ ꯋꯥꯠꯅ ꯇꯣꯏꯅ ꯇꯣꯏꯅ ꯍꯥꯏꯒꯟꯗꯦ꯫ ꯃꯔꯝ ꯑꯁꯤꯅ ꯑꯁꯤꯒꯤ ꯃꯇꯥꯡꯗ ꯋꯥꯐꯝ ꯈꯔ ꯈꯛ ꯍꯥꯏꯖꯒꯦ꯫ ꯑꯩꯈꯣꯏꯅ ꯑꯩꯈꯣꯏꯗ ꯌꯥꯎꯔꯤꯕ ꯏꯜꯃ ꯑꯁꯤ ꯑꯜꯂꯥꯍ ꯇꯕꯥꯔꯛ ꯇꯑꯥꯂꯥꯅ ꯃꯍꯥꯛꯀꯤ ꯕꯟꯗꯥꯁꯤꯡꯗ ꯅꯨꯡꯁꯤꯕꯤꯕ ꯃꯤꯠꯌꯦꯡ 70ꯔꯛ ꯌꯦꯡꯂꯕ ꯃꯇꯨꯡꯗ ꯄꯤꯁꯟꯕ ꯏꯜꯃ ꯑꯃꯈꯛꯅꯤ꯫ ꯆꯥꯍꯦ ꯗꯨꯅꯤꯌꯥꯒꯤ ꯏꯜꯃ ꯑꯣꯏꯁꯅꯨ, ꯆꯥꯍꯦ ꯑꯥꯈꯤꯔꯠꯀꯤ ꯏꯜꯃ ꯑꯣꯏꯁꯅꯨ, ꯍꯥꯏꯔꯤꯕ ꯏꯜꯃ ꯑꯁꯦ ꯌꯥꯎꯈꯤꯕ ꯃꯤꯁꯛ ꯑꯗꯨ ꯀꯩꯗꯧꯅꯨꯡꯗ ꯃꯥꯏ ꯆꯣꯞꯂꯔꯣꯏ꯫ ꯏꯜꯃ ꯍꯥꯏꯕꯁꯦ ꯑꯗꯨꯛꯀꯤ ꯃꯇꯤꯛ ꯃꯒꯨꯟ ꯋꯥꯡꯕ ꯑꯗꯨꯒꯨꯝꯂꯕ ꯏꯟꯁꯥꯟꯒꯤꯗꯃꯛꯇ ꯑꯀꯛꯅꯕ ꯑꯣꯏꯅ ꯑꯜꯂꯥꯍ ꯇꯕꯥꯔꯛ ꯇꯑꯥꯂꯥꯅ ꯊꯥꯛ ꯋꯥꯡꯍꯟꯕꯒꯤ ꯃꯔꯝ ꯑꯃ ꯑꯣꯏꯍꯟꯕ ꯑꯗꯨꯒꯨꯝꯂꯕ ꯃꯆꯥꯛ ꯑꯃꯈꯛꯅꯦꯕ ꯏꯜꯃ ꯑꯁꯦ꯫ ꯖꯤꯟꯅꯥꯠ, ꯏꯕꯤꯂꯤꯁꯇꯒꯤ ꯏꯟꯁꯥꯟꯅ ꯃꯇꯤꯛ ꯃꯒꯨꯟ ꯋꯥꯡꯂꯤꯕꯒꯤ ꯃꯔꯝ ꯑꯁꯤꯁꯨ ꯍꯥꯏꯔꯤꯕ ꯏꯜꯃ ꯑꯁꯤꯈꯛꯅꯅꯦꯕ꯫ ꯃꯔꯝ ꯑꯁꯤꯅ ꯏꯜꯃ ꯌꯥꯎꯗꯕ ꯃꯤꯗꯤ ꯑꯃꯗꯤ ꯏꯜꯃ ꯇꯥꯟꯁꯤꯟꯗꯕ ꯃꯤꯗꯤ ꯃꯍꯥꯛꯉꯣꯟꯗ ꯑꯋꯥꯠꯄ ꯑꯃꯗꯤ ꯂꯩ꯫ ꯃꯔꯝ ꯑꯁꯤꯅ ꯃꯁꯤꯒꯤ ꯑꯋꯥꯠꯄ ꯑꯁꯤ ꯀꯔꯝ ꯍꯥꯏꯅ ꯃꯦꯟꯈꯠꯀꯅꯤ ꯍꯥꯏꯕ ꯃꯇꯝꯗ, ꯃꯁꯤꯒꯤ ꯏꯜꯃ ꯑꯁꯦ ꯑꯁꯤ ꯇꯝꯕ ꯗꯔꯀꯥꯔ ꯑꯣꯏ꯫ ꯁꯨꯐꯤꯌꯥꯅꯦ ꯀꯤꯔꯥꯝꯁꯤꯡꯅ ꯏꯜꯃ ꯑꯁꯤꯒꯤ ꯃꯈꯜ ꯑꯅꯤ ꯈꯟꯗꯣꯛꯄꯤꯔꯝꯃꯤ꯫ ꯍꯥꯏꯕꯗꯤ ꯗꯨꯅꯤꯌꯥꯋꯤ ꯏꯜꯃ ꯍꯥꯏꯕ ꯑꯃ, ꯑꯥꯈꯤꯔꯠꯀꯤ ꯏꯜꯃ ꯍꯥꯏꯕ ꯑꯃ꯫ ꯑꯍꯥꯟꯕ ꯃꯍꯩ ꯇꯥꯟꯁꯤꯟꯕ ꯃꯇꯝꯗꯗꯤ ꯗꯨꯅꯤꯌꯥꯒꯤ ꯏꯜꯃꯅ ꯇꯣꯉꯥꯟ ꯈꯥꯏꯗꯣꯛꯄ ꯂꯩꯇꯦ, ꯑꯥꯈꯤꯔꯠꯀꯤ ꯏꯜꯃꯅ ꯇꯣꯉꯥꯟ ꯈꯥꯏꯗꯣꯛꯄ ꯂꯩꯇꯦ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯃꯁꯤꯅ ꯗꯨꯅꯤꯌꯥꯒꯤ ꯏꯜꯃꯅꯤ, ꯃꯁꯤꯅ ꯑꯥꯈꯤꯔꯠꯀꯤ ꯏꯜꯃꯅꯦꯅ ꯍꯗꯤꯁ ꯑꯃꯐꯥꯎꯗꯒꯤ ꯐꯪꯗꯦ꯫ ꯍꯗꯤꯁ ꯑꯃꯐꯥꯎꯗ ꯂꯥꯛꯇꯦꯕ ꯍꯥꯏꯔꯝꯕ꯫ ꯗꯨꯅꯤꯌꯥꯒꯤ ꯏꯜꯃꯅꯤ, ꯃꯁꯤꯅ ꯑꯥꯈꯤꯔꯠꯀꯤ ꯏꯜꯃꯅꯦꯅ ꯍꯥꯏꯔꯝꯕꯁꯦ ꯍꯗꯤꯁ ꯑꯃꯐꯥꯎꯗ ꯐꯪꯗꯦ꯫ ꯃꯔꯝ ꯑꯁꯤꯅ ꯏꯜꯃ ꯑꯁꯤ ꯇꯝꯕ ꯃꯇꯝꯗ ꯊꯤꯔꯣꯏꯗꯕꯅꯤ, ꯏꯁꯥꯗ ꯀꯥꯟꯅꯕ ꯑꯃꯗꯤ ꯍꯤꯡꯕꯗ ꯆꯪꯗꯕ ꯌꯥꯗꯕ ꯄꯣꯠꯁꯛꯁꯤꯡꯁꯦ, ꯆꯥꯍꯦ ꯗꯨꯅꯤꯌꯥꯒꯤ ꯏꯜꯃ ꯑꯣꯏꯁꯅꯨ, ꯆꯥꯍꯦ ꯑꯥꯈꯤꯔꯠꯀꯤ ꯏꯜꯃ ꯑꯣꯏꯁꯅꯨ, ꯃꯗꯨ ꯑꯩꯉꯣꯟꯗ ꯃꯊꯧ ꯇꯥꯕ ꯏꯜꯃꯁꯦ, ꯁꯤ ꯈꯪꯖꯤꯟꯕꯁꯤ, ꯁꯤꯡꯁꯤ ꯇꯉꯥꯏ ꯐꯗꯦ꯫ طلب العلم فريضة على كل مسلم ومسلمة. ꯃꯤ ꯑꯃꯅ ꯍꯤꯡꯕꯗ ꯆꯪꯗꯕ ꯌꯥꯗꯕ ꯄꯣꯠꯁꯛꯁꯤꯡꯁꯦ ꯇꯝꯕꯁꯤ ꯁꯤ ꯐꯔꯖꯦ ꯑꯥꯏꯟ꯫ ꯑꯗꯨꯒ ꯃꯤ ꯑꯃꯅ ꯇꯝꯕꯗ ꯆꯪꯗꯕ ꯌꯥꯗꯕ ꯄꯣꯠꯁꯛꯇꯤ ꯅꯠꯇꯕ ꯑꯍꯦꯟꯕ ꯏꯂꯝ ꯑꯣꯏꯕ ꯑꯗꯨ ꯍꯥꯏꯔꯤꯕ ꯏꯜꯃ ꯑꯁꯤ ꯇꯝꯕꯅ ꯐꯔꯖꯦ ꯀꯤꯐꯥꯌꯥ꯫ ꯂꯩꯀꯥꯏ ꯑꯗꯨꯗ, ꯈꯨꯡꯒꯪ ꯑꯗꯨꯗ ꯍꯥꯏꯔꯤꯕ ꯏꯜꯃ ꯑꯁꯦ ꯑꯃꯐꯥꯎ ꯇꯝꯕ ꯂꯩꯇ꯭ꯔꯦ꯫ ꯑꯗꯨ ꯇꯥꯔꯒꯗꯤ ꯂꯩꯀꯥꯏ ꯈꯨꯡꯒꯪꯗꯨ ꯄꯨꯔꯥ ꯒꯨꯅꯥꯍ ꯄꯨꯒꯅꯤ꯫ ꯐꯔꯖꯦ ꯀꯤꯐꯥꯌꯥꯒꯤ ꯑꯥꯔꯊꯗꯤ ꯑꯁꯤꯅꯤ꯫ ꯑꯗꯨꯒ ꯐꯔꯖꯦ ꯑꯥꯏꯟ ꯍꯥꯏꯔꯒꯅ ꯃꯤꯄꯨꯝ ꯈꯨꯗꯤꯡꯃꯛꯀꯤ ꯃꯊꯛꯇ ꯆꯦꯟꯗꯕ ꯌꯥꯗꯕ ꯑꯗꯨꯒꯨꯝꯂꯕ ꯊꯕꯛ ꯊꯧꯔꯝꯁꯤꯡ, ꯍꯥꯏꯔꯤꯕ ꯑꯍꯀꯥꯃꯦ ꯏꯂꯥꯍꯤꯁꯤꯡ ꯑꯗꯨꯕꯨ ꯈꯪꯅꯩ꯫ ꯃꯔꯝ ꯑꯁꯤꯅ ꯑꯩꯈꯣꯏꯅ ꯑꯩꯈꯣꯏꯒꯤ ꯏꯊꯛꯇ ꯉꯁꯤ ꯏꯜꯃ ꯇꯝꯃꯦ꯫ ꯑꯜꯂꯥꯍ ꯇꯕꯥꯔꯛ ꯋ ꯇꯥꯂꯥꯅ ꯑꯩꯈꯣꯏꯅ ꯑꯩꯈꯣꯏꯗ ꯏꯜꯃ ꯑꯗꯨꯛꯀꯤ ꯃꯇꯤꯛ ꯄꯤꯕꯤꯔꯦ꯫ ꯂꯣꯏꯅꯅ ꯍꯥꯏꯔꯤꯕ ꯏꯜꯃ ꯑꯁꯤꯗ ꯑꯩꯈꯣꯏꯅ ꯊꯧꯑꯣꯏ ꯊꯧꯁꯥꯗ꯭ꯔꯦ꯫ ꯑꯗꯨ ꯑꯣꯏꯇꯥꯔꯒꯗꯤ ꯑꯩꯈꯣꯏ ꯀꯗꯥꯏꯗ ꯂꯩꯔꯨꯒꯅꯤ? ꯑꯥꯂꯤꯝꯒꯤꯁꯨ ꯃꯈꯜ ꯑꯅꯤ ꯊꯣꯛꯏ꯫ ꯎꯂꯃꯥꯏ ꯁꯨ ꯍꯥꯏꯕ ꯑꯃ, ꯎꯂꯃꯥꯏ ꯔꯕ꯭ꯕꯥꯅꯤ ꯍꯥꯏꯕ꯫ ꯎꯂꯃꯥꯏ ꯔꯕ꯭ꯕꯥꯅꯤꯒꯤꯗꯃꯛꯇꯅꯤ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯔꯥꯎ ꯄꯥꯎ ꯄꯤꯔꯝꯂꯤꯕ, ꯑꯃꯗꯤ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯆꯤꯟꯕꯥꯟ ꯃꯨꯕꯥꯔꯛꯇꯒꯤ ꯍꯥꯏꯔꯝꯂꯤꯕ, "إنما العلماء ورثة الأنبياء"꯫ ꯎꯂꯃꯥꯏ ꯁꯨ ꯀꯔꯤꯒꯨꯝꯕ ꯑꯃꯐꯥꯎꯗ ꯃꯔꯨ ꯑꯣꯏ꯫ ꯃꯁꯤꯒꯤ ꯍꯗꯤꯁ ꯑꯁꯤꯗ ꯑꯃꯗꯤ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯔꯝꯂꯤꯕ ꯖꯟꯅꯠꯀꯤ ꯍꯔꯥꯎ ꯄꯥꯎ, ꯃꯐꯝ ꯈꯨꯗꯤꯡꯃꯛꯇ ꯍꯔꯥꯎ ꯄꯥꯎ, ꯑꯃꯗꯤ ꯁꯤꯐꯥꯔꯤꯁꯀꯤ ꯍꯔꯥꯎ ꯄꯥꯎ, ꯃꯐꯝ ꯈꯨꯗꯤꯡꯃꯛꯇ ꯍꯔꯥꯎ ꯄꯥꯎꯒꯤ ꯍꯔꯥꯎ ꯄꯥꯎ, ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯆꯤꯟꯕꯥꯟ ꯃꯨꯕꯥꯔꯛꯇꯒꯤ ꯊꯣꯛꯂꯝꯂꯒ ꯍꯥꯏꯔꯝꯂꯤꯕ ꯑꯁꯦ, ꯃꯁꯤ ꯎꯂꯃꯥꯏ ꯁꯨꯒ ꯀꯔꯤꯒꯨꯝꯕ ꯃꯔꯤ ꯑꯃꯐꯥꯎ ꯂꯩꯇꯦ꯫ ꯎꯂꯃꯥꯏ ꯁꯨꯗꯒꯤ ꯑꯩꯈꯣꯏ ꯀꯔꯝ ꯍꯥꯏꯅ ꯍꯤꯡꯒꯅꯤ? ꯎꯂꯃꯥꯏ ꯁꯨꯗꯒꯤ ꯑꯩꯈꯣꯏ ꯍꯤꯡꯅꯉꯥꯏꯒꯤꯗꯃꯛꯇ ꯑꯩꯈꯣꯏ ꯏꯜꯃ ꯑꯁꯦ ꯃꯄꯨꯡ ꯐꯥꯅ ꯌꯥꯎꯕꯁꯤ ꯗꯔꯀꯥꯔ꯫ ꯏꯜꯃ ꯃꯄꯨꯡ ꯐꯥꯗꯕ ꯇꯥꯔꯒꯗꯤ ꯑꯩꯈꯣꯏꯅ ꯑꯩꯈꯣꯏ ꯑꯁꯤ ꯀꯩꯁꯨ ꯅꯠꯇꯕ ꯑꯃꯗꯒꯤ ꯎꯂꯃꯥꯏ ꯁꯨꯒꯤ ꯃꯅꯨꯡꯗ ꯆꯪꯈꯤꯕ ꯌꯥꯏ꯫ ꯃꯔꯝꯗꯤ ꯍꯧꯖꯤꯛꯀꯤ ꯃꯇꯝꯁꯤꯗ ꯑꯥꯂꯤꯝ ꯎꯂꯃꯥꯗꯤ ꯃꯌꯥꯝ ꯑꯃ ꯌꯥꯝꯃꯦ, ꯑꯗꯨꯒ ꯇꯝꯃꯨꯔꯕ ꯀꯧꯕꯅꯤꯅ ꯌꯨꯝꯗꯒꯤ ꯑꯃꯗꯒꯤ ꯑꯃꯗꯒꯤ ꯂꯩꯀꯥꯏꯗꯒꯤ ꯈꯨꯡꯒꯪꯗꯒꯤ ꯃꯁꯂꯥ ꯃꯁꯥꯏꯜ ꯅꯠꯇ꯭ꯔꯒꯅ ꯗꯤꯟꯒꯤ ꯑꯣꯏꯕ ꯋꯥꯐꯝ ꯑꯃ ꯂꯥꯛꯄ ꯃꯇꯝꯗ ꯑꯩꯍꯥꯛꯅ ꯃꯗꯨꯒꯤ ꯃꯇꯨꯡꯗ ꯃꯨꯟꯅ ꯈꯪꯕ ꯇꯥꯔꯒꯁꯨ ꯈꯪꯗꯕ ꯇꯥꯔꯒꯁꯨ ꯂꯩꯀꯥꯏꯅ ꯀꯔꯤ ꯍꯥꯏꯅꯈꯤꯅꯤ, ꯑꯃꯅ ꯀꯔꯤ ꯍꯥꯏꯅꯈꯤꯅꯤ, ꯑꯃꯅ ꯀꯔꯤ ꯍꯥꯏꯅꯈꯤꯅꯤ, ꯀꯅꯥꯅ ꯀꯔꯤ ꯈꯟꯈꯤꯅꯤ ꯍꯥꯏꯕꯁꯤ ꯋꯥꯈꯜ ꯈꯜꯂꯒ ꯑꯩꯈꯣꯏꯅ ꯑꯜꯂꯥꯍꯕꯨ ꯀꯤꯗꯕꯤꯗ ꯑꯩꯈꯣꯏꯅ ꯑꯜꯂꯥꯍꯒꯤ ꯉꯥꯛꯇꯪꯒꯤ ꯒꯨꯅꯥꯍ ꯑꯗꯨ ꯊꯝꯗꯣꯛꯑꯒ ꯑꯩꯈꯣꯏꯅ ꯍꯥꯏꯔꯤꯕ ꯋꯥꯐꯝꯁꯤꯡ ꯑꯗꯨꯗ ꯆꯤꯟ ꯊꯤꯖꯤꯟꯒꯅꯤ, ꯈꯪꯕꯣꯏ ꯈꯪꯗꯕꯣꯏ ꯑꯩꯈꯣꯏꯅ ꯍꯥꯏꯖꯤꯟꯒꯅꯤ꯫ ꯃꯗꯨꯅ ꯃꯗꯨꯅꯤ, ꯃꯗꯨꯅ ꯃꯗꯨꯅꯤ ꯍꯥꯏ꯫ ꯃꯁꯤꯗꯒꯤ ꯎꯝꯃꯠ ꯀꯌꯥ ꯒꯨꯝꯔꯥ ꯑꯣꯏꯔꯒꯅꯤ, ꯐꯤꯔꯀꯥ ꯀꯌꯥ ꯊꯣꯛꯂꯛꯀꯅꯤ꯫ ꯍꯧꯖꯤꯛ ꯐꯤꯔꯀꯥ ꯀꯌꯥ ꯊꯣꯛꯅꯉꯥꯏ ꯃꯆꯥꯛ ꯑꯃꯁꯨ ꯑꯣꯏꯌꯦ꯫ ꯃꯍꯥꯛ ꯃꯍꯥꯛ ꯃꯁꯥꯒꯤ ꯄꯣꯠꯂꯨꯝ ꯑꯗꯨꯒ ꯂꯣꯏꯅ ꯂꯣꯏꯅꯅ, ꯍꯥꯏꯕꯗꯤ ꯃꯍꯥꯛꯀꯤ ꯗꯟꯗꯤ ꯑꯗꯨꯒ ꯂꯣꯏꯅ ꯂꯣꯏꯅꯅ ꯑꯇꯣꯞꯄꯒꯤ ꯗꯟꯗꯤ, ꯑꯇꯣꯞꯄꯒꯤ ꯒꯨꯅꯥꯍ ꯑꯗꯨꯁꯨ ꯃꯍꯥꯛꯅ ꯄꯨꯔꯒ ꯆꯠꯀꯅꯤ꯫ "وليحملن أثقالهم وأثقالا مع أثقالهم"꯫ ꯁꯨꯔꯥ ꯑꯟꯀꯕꯨꯠꯀꯤ ꯑꯥꯌꯥꯠ ꯅꯝꯕꯔ 13꯫ ꯃꯑꯣꯡ ꯑꯁꯤꯒꯨꯝꯅ ꯁꯨꯔꯥ ꯐꯥꯇꯤꯔꯒꯤ ꯑꯥꯌꯥꯠ ꯅꯝꯕꯔ 18ꯗ, ꯀꯅꯥꯒꯨꯝꯕ ꯑꯃꯒꯤ ꯄꯣꯠ ꯀꯅꯥꯒꯨꯝꯕ ꯑꯃꯅ ꯊꯥꯡꯒꯠꯂꯒ ꯄꯨꯔꯒ ꯆꯠꯂꯣꯏ꯫ "ولا تزر وازرة وزر أخرى"꯫ ꯑꯁꯨꯃꯥꯏꯅ ꯍꯥꯏꯅꯤꯡꯉꯤ꯫ ꯍꯥꯏꯔꯤꯕ ꯑꯅꯤꯁꯤꯒꯤ ꯃꯇꯝ ꯑꯁꯦ, ꯑꯁꯤ ꯀꯔꯤꯅꯣ? ꯑꯍꯥꯟꯕ ꯑꯥꯌꯥꯠ, "ولا تزر وازرة وزر أخرى" ꯍꯥꯏꯕꯁꯤꯒꯤ ꯁꯝꯂꯞꯄ ꯋꯥꯍꯩꯗꯤ ꯃꯁꯤꯅꯤ꯫ ꯀꯨꯔꯥꯟ ꯄꯥꯛ ꯑꯁꯤꯅ ꯍꯥꯏꯅꯤꯡꯂꯤꯕ, ꯑꯜꯂꯥꯍ ꯇꯕꯥꯔꯛ ꯋ ꯇꯥꯂꯥꯅ ꯍꯥꯏꯅꯤꯡꯂꯤꯕꯗꯤ ꯃꯁꯤꯅꯤ, ꯃꯍꯥꯛꯅ ꯀꯔꯤꯒꯨꯝꯕ ꯒꯨꯅꯥ ꯑꯃ ꯇꯧꯔꯦ ꯑꯗꯨ ꯑꯣꯏꯇꯥꯔꯒꯗꯤ ꯍꯥꯏꯔꯤꯕ ꯒꯨꯅꯥ ꯑꯗꯨ ꯃꯍꯥꯛꯀꯤ꯫ ꯑꯗꯨꯒ ꯑꯅꯤꯁꯨꯕ ꯑꯥꯌꯥꯠ ꯃꯈꯥꯒꯤꯁꯤꯅ, "وليحملن أثقالهم وأثقالا مع أثقالهم", ꯁꯨꯔꯥ ꯑꯟꯀꯕꯨꯠꯀꯤ ꯑꯥꯌꯥꯠ ꯅꯝꯕꯔ 13ꯗ ꯌꯥꯎꯔꯤꯕ ꯑꯁꯤꯅ, ꯃꯁꯤꯅ ꯍꯥꯏꯅꯤꯡꯂꯤꯕ ꯇꯐꯁꯤꯔ ꯑꯁꯤꯅ ꯃꯁꯤꯅꯤ, ꯍꯥꯏꯕꯗꯤ ꯀꯅꯥꯒꯨꯝꯕꯅ ꯃꯍꯥꯛꯅ ꯐꯠꯇꯕ ꯑꯃꯒꯤ ꯃꯥꯏꯀꯩꯗ ꯂꯨꯆꯤꯡꯂꯝꯃꯦ, ꯀꯅꯥꯒꯨꯝꯕꯅ ꯐꯠꯇꯕ ꯑꯃꯕꯨ ꯃꯍꯥꯛꯅ ꯑꯍꯥꯟꯕ ꯑꯣꯏꯅ ꯇꯧꯊꯣꯛꯑꯝꯃꯦ, ꯑꯗꯨ ꯑꯣꯏꯕ ꯇꯥꯔꯒꯗꯤ ꯍꯥꯏꯔꯤꯕ ꯐꯠꯇꯕ ꯑꯗꯣ ꯑꯗꯨꯅ ꯇꯨꯡ ꯏꯟꯍꯧꯔꯤ ꯐꯥꯎꯕ, ꯃꯇꯨꯡ ꯏꯟꯅꯍꯧꯔꯤ ꯐꯥꯎꯕ, ꯃꯇꯧ ꯇꯝꯅꯍꯧꯔꯤ ꯐꯥꯎꯕ ꯃꯥꯒꯤ ꯃꯊꯛꯇ ꯒꯨꯅꯥ ꯑꯁꯦ ꯑꯗꯨꯝ ꯂꯦꯡꯗꯅ ꯂꯥꯛꯀꯅꯤ꯫ ꯑꯩꯈꯣꯏꯅ ꯈꯪꯂꯤꯕ ꯏꯜꯃ ꯑꯁꯦ, ꯃꯁꯤ ꯇꯝꯊꯣꯛꯄ, ꯇꯕ꯭ꯂꯤꯛ ꯇꯧꯕ ꯍꯥꯏꯕꯁꯦ ꯃꯁꯤ ꯑꯩꯈꯣꯏꯒꯤ ꯊꯕꯛ ꯐꯔꯖꯅꯤ꯫ ꯇꯉꯥꯏ ꯐꯗꯦ꯫ ꯃꯁꯤꯁꯨ ꯌꯥꯝꯅ ꯇꯧꯗꯕ ꯌꯥꯗꯕ ꯊꯕꯛꯁꯤꯡꯒꯤ ꯃꯅꯨꯡꯗꯒꯤ ꯑꯃꯅꯤ꯫ ꯀꯅꯥꯒꯨꯝꯕꯅ ꯅꯃꯥꯖ ꯁꯣꯟꯗꯕꯤꯗ ꯂꯩꯕ ꯎꯔꯦ ꯏꯆꯤꯟ ꯏꯅꯥꯎꯁꯤꯡꯒꯤ ꯃꯅꯨꯡꯗꯒꯤ, ꯑꯗꯨ ꯑꯣꯏꯇꯥꯔꯒꯗꯤ ꯍꯥꯏꯔꯤꯕ ꯃꯤꯁꯛ ꯑꯁꯤ ꯅꯃꯥꯖ ꯁꯣꯟꯅꯉꯥꯏꯒꯤꯗꯃꯛꯇ ꯍꯣꯠꯅꯕ ꯌꯥꯗ꯭ꯔꯒꯅ ꯃꯍꯥꯛꯀꯤ ꯃꯊꯛꯇ ꯗꯟꯗꯤ ꯇꯧꯕ, ꯐꯨꯕ, ꯆꯩꯕ꯫ ꯃꯁꯤꯗ ꯋꯥꯍꯪ ꯑꯃꯈꯛ ꯂꯥꯛꯀꯅꯤ꯫ ꯈꯪꯗꯕ ꯃꯤꯑꯣꯏꯁꯤꯡꯅ, ꯀꯨꯔꯥꯟꯕꯨ ꯃꯨꯟꯅ ꯈꯪꯗꯕ ꯃꯤꯑꯣꯏꯁꯤꯡ, ꯀꯨꯔꯥꯟꯒꯤ ꯑꯥꯔꯊꯅ ꯈꯔ ꯈꯔ ꯀꯕꯛ ꯇꯨꯕꯛ ꯄꯥꯕ ꯃꯤꯑꯣꯏꯁꯤꯡ, ꯃꯅꯨꯡ ꯍꯟꯅ ꯈꯪꯗꯕ ꯃꯤꯑꯣꯏ ꯈꯔꯅ ꯀꯨꯔꯥꯟꯒꯤ ꯁꯨꯔꯥ ꯕꯀꯔꯥꯒꯤ ꯑꯥꯌꯥꯠ ꯅꯝꯕꯔ 256ꯇ "لا إكراه في الدين" ꯍꯥꯏꯕ ꯋꯥꯍꯩ ꯑꯁꯤ ꯍꯥꯏꯕꯤꯔꯤ꯫ ꯗꯤꯟꯗ ꯀꯔꯤꯒꯨꯝꯕ ꯖꯕꯔꯗꯁꯇꯤ ꯑꯃꯐꯥꯎ ꯂꯩꯇꯦ ꯍꯥꯏ꯫ ꯃꯁꯤꯒꯤꯁꯤ ꯐꯥꯒꯤ ꯁꯥꯗꯅ ꯈꯪꯗꯕ ꯃꯤꯑꯣꯏ ꯈꯔꯅ, ꯃꯁꯤꯒꯤ ꯑꯥꯌꯥꯠ ꯑꯁꯤ ꯈꯪꯗꯕ ꯃꯤꯑꯣꯏ ꯈꯔꯅ ꯇꯣꯏꯅ ꯍꯪꯒꯜꯂꯤ꯫ ꯃꯈꯣꯏꯗ ꯐꯨ ꯆꯩꯕ ꯃꯇꯝꯗ ꯅꯠꯇ꯭ꯔꯒ ꯑꯀꯟꯕ ꯋꯥꯍꯩ ꯁꯤꯖꯤꯟꯅꯕ ꯃꯇꯝꯗ꯫ ꯃꯁꯤꯒꯤ ꯑꯥꯌꯥꯠ ꯑꯁꯤ ꯁꯨꯞꯅꯇꯪꯒꯤ ꯀꯥꯐꯤꯔꯁꯤꯡꯒꯤꯗꯃꯛꯇꯅꯤ, ꯏꯁꯂꯥꯝ ꯄꯨꯔꯛꯇꯕ ꯃꯤꯑꯣꯏꯁꯤꯡꯒꯤꯗꯃꯛꯇꯅꯤ꯫ ꯏꯁꯂꯥꯝ ꯄꯨꯔꯛꯑꯕ ꯃꯇꯨꯡꯗ ꯍꯥꯏꯔꯤꯕ ꯃꯤꯁꯛ ꯑꯗꯨꯅ ꯀꯇꯨ ꯀꯔꯟ ꯇꯧꯔꯛꯄ ꯇꯥꯔꯒꯗꯤ ꯃꯍꯥꯛꯉꯣꯟꯗ ꯗꯟꯗꯤ ꯄꯤꯕ ꯌꯥꯏ꯫ ꯑꯗꯨ ꯖꯕꯔꯗꯁꯇꯤꯅꯤ ꯍꯥꯏꯕ ꯌꯥꯗꯦ꯫ ꯍꯥꯏꯕꯗꯤ ꯃꯁꯤꯒꯤ ꯑꯥꯌꯥꯠ ꯑꯁꯤ, ꯃꯁꯤꯒꯤ ꯑꯥꯌꯥꯠ ꯑꯁꯤꯒꯤ ꯁꯥꯅꯤ ꯅꯨꯖꯨꯜꯗꯤ, ꯃꯁꯤꯒꯤ ꯑꯥꯌꯥꯠ ꯑꯁꯤ ꯀꯔꯝ ꯀꯥꯟꯗ ꯊꯣꯔꯛꯈꯤꯕꯅꯣ ꯍꯥꯏꯕ ꯃꯇꯝꯗ, ꯍꯖꯔꯠ ꯍꯨꯁꯩꯟ ꯍꯥꯏꯕꯁꯤ ꯑꯟꯁꯥꯔꯤ ꯔꯖꯤꯌꯜꯂꯥꯍꯨ ꯇꯥꯂꯥ ꯑꯟꯍꯨ, ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯁꯍꯥꯕꯥꯁꯤꯡꯒꯤ ꯃꯅꯨꯡꯗꯒꯤ ꯑꯃꯅꯤ꯫ ꯃꯍꯥꯛꯀꯤ ꯃꯆꯥꯅꯨꯄꯥ ꯑꯅꯤꯈꯛ ꯂꯩꯔꯝꯃꯦꯕ꯫ ꯍꯥꯏꯔꯤꯕ ꯑꯅꯤ ꯑꯁꯤ ꯏꯁꯂꯥꯝ ꯄꯨꯔꯛꯇꯦ, ꯃꯇꯝ ꯑꯗꯨꯗ ꯏꯁꯥꯏ ꯙꯔꯃ ꯑꯁꯤꯕꯨ ꯌꯥꯗꯨꯅ ꯂꯩꯔꯝꯃꯦ꯫ ꯃꯗꯨꯒꯤ ꯃꯇꯝ ꯑꯗꯨꯗ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯗ ꯍꯖꯔꯠ ꯍꯨꯁꯩꯟ ꯔꯖꯤꯌꯜꯂꯥꯍꯨ ꯇꯥꯂꯥ ꯑꯟꯍꯨꯅ ꯍꯪꯒꯠꯆꯔꯝꯃꯤ, "ꯌꯥ ꯔꯁꯨꯂꯜꯂꯥꯍ, ꯑꯩꯒꯤ ꯏꯆꯥꯅꯨꯄꯥ ꯑꯅꯤ ꯑꯁꯦ ꯅꯝꯐꯨ ꯁꯥꯐꯨ ꯇꯧꯔꯒ ꯏꯁꯂꯥꯝꯗ ꯑꯣꯟꯁꯤꯜꯍꯜꯂꯁꯤ꯫" ꯃꯗꯨꯒꯤ ꯃꯇꯝ ꯑꯗꯨꯗ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯗ ꯃꯁꯤꯒꯤ ꯑꯥꯌꯥꯠ ꯑꯁꯤ, "ꯂꯥ ꯏꯀ꯭ꯔꯥꯍ ꯐꯤꯗꯗꯤꯟ", ꯗꯤꯟꯗ ꯀꯔꯤꯒꯨꯝꯕ ꯖꯕꯔꯗꯁꯇꯤ ꯑꯃꯐꯥꯎ ꯂꯩꯇꯦ ꯍꯥꯏꯕꯁꯦ, ꯃꯁꯤ ꯊꯥꯔꯛꯈꯤꯕꯅꯤ꯫ ꯃꯗꯨ ꯃꯁꯤꯒꯤ ꯋꯥꯍꯩ ꯑꯁꯤ ꯇꯥꯕ ꯃꯇꯝꯗ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯃꯊꯛꯇ ꯊꯥꯔꯛꯂꯤꯕ ꯀꯨꯔꯥꯟꯒꯤ ꯋꯥꯍꯩ ꯑꯁꯤ ꯇꯥꯕ ꯃꯇꯝꯗ, ꯋꯥꯍꯩ ꯋꯥꯇꯥ ꯑꯁꯤ ꯇꯥꯕ ꯃꯇꯝꯗ, ꯍꯖꯔꯠ ꯍꯨꯁꯩꯟ ꯑꯟꯁꯥꯔꯤ ꯔꯖꯤꯌꯜꯂꯥꯍꯨ ꯇꯥꯂꯥ ꯑꯟꯍꯨ ꯃꯍꯥꯛ ꯒ꯭ꯌꯥꯟ ꯇꯥꯈꯤ꯫ ꯂꯣꯏꯅ ꯂꯣꯏꯅꯅ ꯏꯁꯂꯥꯝꯒꯤ ꯑꯗꯨꯛ ꯌꯥꯝꯅ ꯐꯖꯈ꯭ꯔꯕ ꯁꯛꯇꯝ ꯑꯃꯗꯤ ꯏꯁꯂꯥꯝꯒꯤ ꯑꯗꯨꯛ ꯌꯥꯝꯅ ꯐꯖꯈ꯭ꯔꯕ ꯀꯥꯅꯨꯟ ꯀꯋꯥꯅꯤꯟꯁꯤꯡ, ꯔꯨꯜ ꯑꯦꯟ ꯔꯤꯒꯨꯂꯦꯁꯟꯁꯤꯡ ꯑꯁꯦ ꯍꯥꯏꯔꯤꯕꯁꯤꯡ ꯑꯁꯤꯗ ꯑꯦꯇꯦꯛ ꯇꯧꯔꯛꯂꯤꯕ ꯃꯤꯑꯣꯏ ꯀꯥꯡꯂꯨꯞ ꯃꯌꯥꯝ ꯑꯃ ꯃꯁꯤꯒꯤ ꯃꯃꯤ ꯑꯩꯈꯣꯏꯅ ꯎꯕ ꯐꯪꯉꯤꯕ ꯉꯁꯤ꯫ ꯃꯁꯤꯒꯤ ꯃꯃꯤ ꯑꯁꯦ ꯃꯅꯤꯄꯨꯔꯗꯁꯨ ꯌꯧꯕ ꯐꯪꯉꯤ꯫ ꯃꯤꯡ ꯑꯣꯏꯅ ꯄꯜꯂꯕꯗ ꯄ꯭ꯔꯃꯣꯗ ꯁꯤꯡ ꯑꯃꯗꯤ KKLꯒꯤ ꯏꯆꯤꯟ ꯏꯅꯥꯎꯁꯤꯡ, ꯃꯈꯣꯏꯅ ꯗꯤꯟ ꯑꯁꯤꯗ ꯅꯝꯐꯨ ꯁꯥꯐꯨ ꯇꯧꯔꯒ ꯏꯁꯂꯥꯝ ꯄꯨꯁꯤꯜꯂꯤ ꯍꯥꯏꯕꯁꯦ, ꯃꯁꯤ ꯀꯔꯝꯕ ꯋꯥꯍꯩꯅ ꯌꯥꯒꯗꯧꯔꯤꯅꯣꯕ? ꯃꯁꯤ ꯑꯩꯈꯣꯏꯒꯤ ꯂꯥꯏꯔꯤꯛꯇꯗꯤ ꯑꯁꯨꯝ ꯍꯥꯏꯅ ꯌꯥꯎꯔꯤꯕ, "ꯂꯥ ꯏꯀ꯭ꯔꯥꯍ ꯐꯤꯗꯗꯤꯟ", ꯀꯅꯥꯒꯨꯝꯕ ꯒꯩꯔ ꯃꯨꯁꯂꯤꯝ ꯑꯃꯕꯨ ꯃꯍꯥꯛ ꯑꯗꯣ ꯏꯁꯂꯥꯝ ꯄꯨꯁꯤꯜꯍꯜꯂꯛꯀꯦ ꯍꯥꯏꯕ ꯇꯥꯔꯒꯗꯤ ꯃꯁꯥꯒꯤ ꯑꯄꯥꯝꯕꯅ ꯄꯨꯁꯤꯜꯍꯜꯂꯨ, ꯃꯈꯣꯏꯗ ꯄꯩꯁꯥ ꯄꯤꯔꯒꯁꯨ ꯌꯥꯗꯦ, ꯊꯥꯡꯒꯤ ꯃꯌꯥꯅꯁꯨ ꯌꯥꯗꯦ, ꯑꯃ ꯐꯥꯎꯕ ꯌꯥꯗꯦ ꯍꯥꯏꯕꯁꯦ, ꯃꯁꯤ ꯀꯨꯔꯥꯟꯗ ꯁꯦꯡꯅ ꯍꯥꯏꯕꯤꯔꯤ꯫ ꯁꯤ ꯅꯈꯣꯏꯒꯤ ꯙꯔꯃꯒꯤ ꯂꯥꯏꯔꯤꯛ ꯑꯃ ꯐꯥꯎꯕ ꯄꯨꯊꯣꯔꯛꯑꯣꯕ, ꯃꯁꯨꯝ ꯍꯥꯏꯅ ꯁꯦꯡꯅ ꯍꯥꯏꯗꯣꯛ꯫ ꯅꯈꯣꯏꯒꯤ ꯙꯔꯃꯗ, ꯄ꯭ꯔꯃꯣꯗꯅ ꯆꯠꯂꯤꯕ ꯙꯔꯃ ꯑꯁꯤꯗ, KKLꯒꯤ ꯏꯆꯤꯟ ꯏꯅꯥꯎꯁꯤꯡꯅ ꯆꯠꯂꯤꯕ ꯙꯔꯃ ꯑꯁꯤꯗ, ꯄꯩꯁꯥ ꯌꯥꯎꯗꯕꯤꯗ ꯑꯃꯗꯤ ꯃꯁꯥꯅ ꯌꯥꯗꯕꯤꯗ ꯑꯃꯗꯤ ꯅꯝꯐꯨ ꯁꯥꯐꯨꯗ ꯗꯤꯟꯒꯤ ꯗꯥꯋꯠ ꯇꯧꯕ ꯌꯥꯗꯦ, ꯆꯪꯍꯜꯂꯛꯄ ꯌꯥꯗꯦꯅ ꯍꯥꯏꯕ ꯋꯥꯍꯩ ꯑꯃꯈꯛ ꯏꯔꯒ ꯊꯝꯃꯝꯕ ꯑꯃꯈꯛ ꯄꯨꯊꯣꯛꯄꯤꯔꯛꯑꯣ꯫ ꯀꯨꯔꯥꯟꯗꯗꯤ ꯑꯗꯨ ꯁꯦꯡꯅ ꯌꯥꯎꯔꯤꯕ, "ꯂꯥ ꯏꯀ꯭ꯔꯥꯍ ꯐꯤꯗꯗꯤꯟ", ꯗꯤꯟꯗ ꯀꯔꯤꯒꯨꯝꯕ ꯖꯕꯔꯗꯁꯇꯤ ꯑꯃꯐꯥꯎ ꯂꯩꯇꯦ꯫ ꯄꯥꯎꯇꯥꯛ ꯄꯤꯔꯤꯕ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯗ ꯑꯜꯂꯥꯍꯒꯤ ꯃꯥꯏꯀꯩꯗꯒꯤ꯫ ꯃꯁꯤ ꯑꯩꯈꯣꯏꯒꯤ ꯄꯥꯎꯇꯥꯛꯅꯦꯕ, ꯐꯖꯈ꯭ꯔꯕ ꯀꯨꯔꯥꯟꯒꯤ ꯄꯥꯎꯇꯥꯛꯅꯦ꯫ ꯃꯁꯤꯕꯨ ꯃꯤꯡꯆꯠ ꯊꯤꯍꯟꯒꯦꯅ ꯍꯣꯠꯅꯔꯤꯕ ꯅꯈꯣꯏ ꯑꯁꯦ, ꯅꯈꯣꯏꯒꯤ ꯃꯊꯛꯇ ꯑꯦꯛꯁꯟ ꯂꯧꯈꯠꯇꯉꯥꯏ ꯂꯩꯇꯦ꯫ ꯃꯑꯣꯡ ꯑꯁꯤꯒꯨꯝꯅ ꯑꯜꯂꯥꯍ ꯇꯕꯥꯔꯛ ꯇꯥꯂꯥꯒꯤ ꯀꯨꯔꯥꯟ ꯑꯁꯤꯒꯤ ꯐꯖꯈ꯭ꯔꯕ ꯁꯛꯇꯝ ꯑꯃꯗꯤ ꯑꯜꯂꯥꯍꯒꯤ ꯔꯨꯜ ꯑꯦꯟ ꯔꯤꯒꯨꯂꯦꯁꯟ ꯑꯁꯦ ꯑꯁꯤ ꯀꯌꯥꯒꯤ ꯃꯇꯤꯛ ꯐꯖꯩ ꯍꯥꯏꯕ ꯃꯇꯝꯗ, ꯀꯨꯔꯥꯟꯒꯤ ꯁꯨꯔꯥ ꯑꯟꯑꯥꯝꯒꯤ ꯑꯥꯌꯥꯠ ꯅꯝꯕꯔ 108ꯗ ꯑꯁꯨꯝ ꯍꯥꯏꯅ ꯍꯥꯏꯗꯣꯛꯄꯤꯔꯤ, "ꯋꯥꯂꯥ ꯇꯁꯨꯕꯕꯨꯜꯂꯗީꯅ ꯌꯗꯎꯅ ꯃꯤꯟ ꯗꯨꯅꯤꯜꯂꯥꯍ꯫" ꯅꯈꯣꯏꯅ ꯀꯨꯐꯥꯔꯦ ꯃꯛꯀꯥꯁꯤꯡ ꯑꯃꯗꯤ ꯑꯇꯣꯞꯄ ꯒꯩꯔ ꯀꯧꯝꯁꯤꯡꯅ ꯂꯥꯠꯂꯤꯕ ꯃꯄꯨꯁꯤꯡ ꯑꯁꯦ, ꯑꯁꯤꯒꯤ ꯃꯄꯨꯁꯤꯡ ꯑꯁꯤꯗ ꯅꯈꯣꯏ ꯀꯩꯗꯧꯅꯨꯡꯗ ꯅꯆꯤꯟ ꯊꯤꯒꯅꯨ꯫ ꯐꯠꯇꯕ ꯋꯥꯍꯩ ꯍꯥꯏꯒꯅꯨ꯫ "ꯐꯌꯁꯨꯕꯕꯨꯜꯂꯥꯍ ꯑꯗꯋꯟ ꯕꯤꯒꯩꯔꯤ ꯏꯜꯝ꯫" ꯃꯈꯣꯏꯅ ꯈꯪꯗꯕ ꯃꯔꯝꯗꯒꯤ ꯅꯈꯣꯏꯅ ꯀꯔꯤꯒꯨꯝꯕ ꯍꯥꯏꯈꯤꯕ ꯇꯥꯔꯒꯗꯤ ꯅꯈꯣꯏꯒꯤ ꯃꯄꯨꯗꯁꯨ ꯃꯆꯤꯟ ꯊꯤꯔꯛꯀꯅꯤ꯫ ꯑꯣꯏꯗ ꯄꯥꯗꯕ ꯍꯥꯏꯔꯛꯀꯅꯤ꯫ ꯃꯁꯤ ꯀꯨꯔꯥꯟꯒꯤ ꯄꯥꯎꯇꯥꯛꯅꯤ꯫ ꯑꯁꯨꯝ ꯍꯥꯏꯅ ꯀꯔꯤꯒꯨꯝꯕ KKLꯒꯤ ꯆꯠꯂꯤꯕ ꯏꯆꯤꯟ ꯏꯅꯥꯎꯁꯤꯡꯅ ꯆꯠꯂꯤꯕ ꯙꯔꯃ ꯑꯃꯗꯤ ꯄ꯭ꯔꯃꯣꯗ ꯁꯤꯡꯅ ꯆꯠꯂꯤꯕ ꯙꯔꯃꯗꯣ, ꯑꯗꯨꯒꯤ ꯂꯥꯏꯔꯤꯛꯁꯤꯡꯗ ꯑꯃꯈꯛ ꯁꯨꯃꯥꯏꯅ ꯁꯦꯡꯅ ꯁꯦꯡꯅ ꯁꯨꯃꯥꯏꯅ ꯄꯥꯎꯇꯥꯛ ꯄꯤꯕ ꯑꯗꯨꯒꯨꯝꯕ ꯋꯥꯍꯩ ꯋꯥꯇꯥ ꯑꯃꯈꯛ ꯄꯨꯊꯣꯛꯄꯤꯔꯛꯑꯣ꯫ ꯃꯁꯤ ꯏꯁꯂꯥꯝꯅ ꯈꯠꯅ ꯆꯩꯅꯕ ꯄꯥꯝꯕꯩꯔꯥ, ꯅꯠꯇ꯭ꯔꯒꯅ ꯑꯁꯤ ꯋꯥꯍꯩ ꯑꯁꯤ ꯍꯥꯏꯔꯤꯕ ꯑꯁꯦ ꯅꯈꯣꯏꯅ ꯃꯤ ꯑꯇꯣꯞꯄꯒꯤ ꯃꯀꯨꯗ ꯃꯁꯤꯡ ꯊꯤꯒꯅꯨ, ꯏꯁꯂꯥꯝꯗ ꯖꯕꯔꯗꯁꯇꯤ ꯆꯪꯍꯜꯂꯛꯀꯅꯨ, ꯖꯤꯍꯥꯗ ꯇꯧꯒꯅꯨ, ꯑꯗꯨ ꯇꯧꯒꯅꯨ, ꯑꯗꯥ ꯇꯧꯒꯅꯨꯅ ꯍꯥꯏꯔꯤꯕ ꯃꯌꯥꯝ ꯑꯁꯦ, ꯃꯁꯤ ꯑꯩꯈꯣꯏ ꯈꯠꯅꯉꯥꯏꯒꯤꯗꯃꯛꯇ ꯍꯥꯏꯔꯝꯕ꯭ꯔꯥ, ꯅꯠꯇ꯭ꯔꯒꯅ ꯑꯩꯈꯣꯏ ꯑꯁꯤ ꯁꯥꯟꯇꯤ ꯂꯩꯅ ꯂꯩꯅꯉꯥꯏꯒꯤꯗꯃꯛꯇ ꯑꯜꯂꯥꯍ ꯇꯕꯥꯔꯛꯅ ꯍꯥꯏꯔꯝꯕ꯭ꯔꯥ ꯍꯥꯏꯕꯁꯤ ꯑꯩꯈꯣꯏ ꯃꯨꯟꯅ ꯈꯟꯊꯁꯤ꯫ ꯃꯔꯝ ꯑꯁꯤꯅ ꯍꯥꯏꯔꯤꯕ ꯋꯥꯐꯝ ꯃꯌꯥꯝ ꯑꯁꯤ ꯑꯩꯈꯣꯏ ꯀꯨꯔꯥꯟ ꯑꯃꯗꯤ ꯑꯍꯥꯗꯤꯁꯀꯤ ꯃꯤꯠꯌꯦꯡ ꯃꯈꯥꯗ ꯌꯥꯝꯅ ꯃꯨꯟꯅ ꯈꯪꯕ ꯗꯔꯀꯥꯔꯅꯤ꯫ ꯑꯩꯈꯣꯏꯅ ꯈꯪꯂꯤꯕ ꯏꯜꯝꯁꯤꯡ ꯑꯁꯦ ꯑꯁꯤ ꯃꯄꯨꯡ ꯐꯥꯅ ꯐꯥꯅ ꯇꯕ꯭ꯂꯤꯛ ꯇꯧꯕ ꯍꯥꯏꯕꯁꯤ ꯌꯥꯝꯅ ꯗꯔꯀꯥꯔ ꯑꯣꯏꯔꯕ ꯃꯇꯝ ꯑꯃꯈꯛꯅꯤ꯫ ꯃꯔꯝ ꯑꯁꯤꯅ ꯑꯜꯂꯥꯍ ꯇꯕꯥꯔꯛ ꯇꯥꯂꯥꯅ ꯑꯩꯈꯣꯏꯅ ꯈꯪꯂꯤꯕ ꯏꯜꯝ ꯑꯁꯦ ꯑꯁꯤꯗꯒꯤ ꯍꯦꯟꯒꯠ ꯊꯣꯏꯒꯠꯅ ꯈꯪꯍꯟꯕꯤꯔꯒ ꯃꯁꯤꯗ ꯑꯃꯜ ꯇꯧꯕ ꯉꯝꯕ ꯑꯃꯗꯤ ꯇꯕ꯭ꯂꯤꯛ ꯇꯧꯕ ꯉꯝꯕ, ꯆꯨꯝꯅ ꯆꯨꯝꯅ ꯍꯥꯏꯕ ꯉꯝꯕꯒꯤ ꯄꯥꯡꯒꯜ ꯄꯤꯅꯕꯤꯕ ꯑꯣꯏꯁꯅꯨ꯫ وآخر دعوانا الحمد لله رب العالمين.